ꯐꯥꯕꯁꯤꯡꯁꯤꯗ ꯇꯝꯕꯤꯔꯤꯕ ꯏꯃꯥꯁꯤꯡꯁꯤꯅ ꯇꯝꯕ ꯄꯥꯎꯗꯝꯒꯤ ꯃꯇꯨꯡ ꯏꯟꯅꯗꯤ ꯈꯨꯟꯖꯥꯁꯤꯡꯅ ꯍꯥꯟꯅ ꯐꯥꯕꯅꯤ ꯍꯥꯏꯕꯅꯤꯅ ꯃꯁꯤꯗ ꯄꯥꯜꯂꯤꯕ ꯂꯩꯉꯥꯛꯅ ꯌꯥꯝꯅ ꯂꯥꯏꯅ ꯊꯤꯕ ꯉꯝꯒꯅꯤꯅ ꯑꯩ ꯈꯟꯖꯩ ꯑꯩꯒꯤ ꯃꯤꯡ ꯄꯥꯎꯅꯝ ꯁꯅꯥꯍꯟꯕꯤ ꯊꯋꯥꯏ ꯐꯥꯏꯅꯥꯟꯁ ꯀꯟꯚꯦꯅꯔ ꯑꯩꯈꯣꯏꯁꯤ ꯃꯐꯝꯁꯤꯗ ꯂꯥꯛꯆꯔꯒ ꯅꯍꯥꯟꯒꯤ ꯂꯥꯏꯕꯛ ꯊꯤꯕ ꯊꯧꯗꯣꯛꯇꯨꯗ ꯑꯋꯥꯕ ꯇꯥꯔꯨꯔꯕ ꯂꯝꯗꯝꯁꯤꯒꯤ ꯃꯃꯜ ꯌꯥꯝꯂꯕ ꯆꯦ ꯆꯟ ꯃꯌꯥꯝ ꯎꯅꯖꯕ ꯂꯥꯛꯆꯕꯅꯤ ꯂꯥꯛꯆꯕꯁꯤꯗ ꯑꯩꯈꯣꯏꯅ ꯉꯝꯖꯕ ꯇꯣꯉꯥꯟ ꯇꯣꯉꯥꯟꯕ ꯃꯤꯑꯣꯏꯁꯤꯡꯅ ꯍꯥꯞꯄꯤꯔꯛꯄ ꯃꯇꯦꯡ ꯈꯔꯒ ꯑꯩꯈꯣꯏ ꯃꯐꯝꯁꯤꯗ ꯁꯤꯒꯨꯝꯕ ꯂꯥꯏꯕꯛ ꯊꯤꯔꯕ ꯃꯆꯥꯁꯤꯡꯁꯤ ꯎꯅꯕ ꯂꯥꯛꯆꯕꯅꯤ ꯍꯥꯏꯖꯅꯤꯡꯂꯤꯕꯗꯤ ꯄꯨꯝꯅꯃꯛꯅ ꯎꯔꯦ ꯈꯪꯉꯦ ꯇꯁꯦꯡꯅ ꯄꯥꯎꯗꯝꯕꯗꯒꯤ ꯂꯦꯂꯣꯡ ꯋꯥꯐꯩ ꯍꯥꯏꯔꯤꯕ ꯁꯤꯒꯤ ꯃꯐꯝꯁꯤꯗ ꯐꯥꯕꯅꯤ ꯍꯥꯏꯔꯦ ꯐꯥꯕꯁꯤꯡꯁꯤꯗ ꯇꯝꯕꯤꯔꯤꯕ ꯏꯃꯥꯁꯤꯡꯁꯤꯅ ꯇꯝꯕ ꯄꯥꯎꯗꯝꯒꯤ ꯃꯇꯨꯡ ꯏꯟꯅꯗꯤ ꯈꯨꯟꯖꯥꯁꯤꯡꯅ ꯍꯥꯟꯅ ꯐꯥꯕꯅꯤ ꯍꯥꯏꯕꯅꯤꯅ ꯃꯁꯤꯗ ꯄꯥꯜꯂꯤꯕ ꯂꯩꯉꯥꯛꯅ ꯌꯥꯝꯅ ꯂꯥꯏꯅ ꯊꯤꯕ ꯉꯝꯒꯅꯤꯅ ꯑꯩ ꯈꯟꯖꯩ ꯃꯔꯝꯗꯤ ꯈꯨꯟꯖꯥꯁꯤꯡꯗꯤ ꯐꯥꯒꯠꯂꯒ ꯍꯪꯕ ꯃꯇꯝꯗ ꯁꯤꯟꯅꯈꯤꯕ ꯃꯤꯑꯣꯏꯁꯤꯡꯁꯦ ꯀꯅꯥ ꯀꯅꯥꯅꯣ ꯍꯥꯏꯅ ꯑꯃꯃꯝꯇ ꯐꯥꯎꯗ ꯊꯤꯕꯗ ꯂꯥꯏꯅ ꯐꯪꯒꯅꯤꯅ ꯑꯩꯒꯤ ꯋꯥꯈꯜꯗꯒꯤ ꯊꯋꯥꯏꯃꯤꯒꯤ ꯁꯥꯏꯠꯇꯒꯤ ꯊꯝꯖꯒꯦ ꯑꯗꯨꯕꯨ ꯍꯧꯖꯤꯛ ꯐꯥꯎꯕꯗ ꯆꯞ ꯆꯥꯕ ꯃꯤꯠꯌꯦꯡ ꯑꯃ ꯆꯪꯁꯤꯜꯂꯒ ꯍꯥꯏꯔꯤꯕ ꯃꯤꯑꯣꯏꯁꯤꯡꯁꯤ ꯇꯦꯛꯇ ꯀꯥꯏꯗꯅ ꯏꯃꯨꯡ ꯃꯅꯨꯡꯁꯤꯡꯗ ꯁꯤꯟꯅꯅꯕ ꯂꯩꯕꯥꯛ ꯃꯌꯥꯝꯗ ꯁꯤꯟꯅꯅꯕꯒꯤ ꯋꯥꯐꯝ ꯍꯧꯖꯤꯛ ꯐꯥꯎꯕꯗ ꯎꯖꯗꯦ ꯑꯗꯨ ꯃꯁꯤ ꯌꯥꯝꯅ ꯂꯥꯏꯕꯛ ꯊꯤꯕꯅꯤ ꯂꯩꯔꯤꯕ ꯂꯩꯉꯥꯛꯅ ꯑꯃꯗꯤ ꯏꯟꯗꯤꯌꯥ ꯂꯩꯉꯥꯛꯅ ꯂꯧꯔꯤꯕ ꯐꯤꯔꯦꯞꯁꯤ ꯇꯁꯦꯡꯅ ꯂꯝꯗꯝꯁꯤꯕꯨ ꯃꯨꯠꯊꯠꯂꯒꯦ ꯈꯟꯕ ꯄꯥꯟꯗꯝꯗ ꯑꯗꯨꯝ ꯂꯦꯞꯇꯅ ꯆꯪꯁꯤꯟꯕ ꯊꯧꯔꯤꯁꯤꯜ ꯑꯃꯒꯤ ꯃꯈꯥꯗ ꯄꯥꯡꯊꯣꯔꯛꯄ ꯐꯥꯕ ꯄꯨꯟꯕ ꯍꯥꯠꯄ ꯉꯥꯛꯇꯅꯤ ꯍꯥꯏꯕ ꯋꯥꯐꯝꯁꯤ ꯊꯝꯖꯒꯦ ꯃꯔꯝꯗꯤ ꯃꯤꯑꯣꯏ ꯈꯔ ꯑꯃꯨꯛ ꯐꯥꯔꯒꯗꯤ ꯃꯤꯑꯣꯏ ꯈꯔꯗꯨꯒꯤ ꯑꯃꯨꯛ ꯏꯔꯥꯡ ꯇꯧꯕ खरा मु हालगना हाटपदुगी मु नुंगाइतबा इरांग मु हौबा सुमाइना तांकक नाइना सिगुंबा पोसिदा लैरिबा मणिपुरगी चाउरबा इशुसिना थैरगा पुरकांदा इंडिया लेंगांगना पामिबा लमदम सिबु पुन्ना योसिनबगी सेंसस तौबा एनआरसी तौदबिदा लमदम सिबु योसनबगी मोइना सिलिबा पॉलिसी सिदा मखोइ मदुबु पांथोकपा ngannaba तौरकपदा मखोइना लालोंग कया सिलगा पांथोकपा थौरम अखोइगी थबक अमखंगनि थौसिल अमखंगनि हाइबसे अखोइगी माइकैदगी थमजगे अदुना सिगुंबा सि तौरे हाइदना अखोइदा निंहनबा लैते नखोइना फनायाना मी फारसो फनायाना हालसो फनायाना ओलगसो मणिपुरदा खुंदा लैतारिबा चिंगोरोइ तंगोरो कोइ खुदिमक निंहनबा लैतना लमदम सिबु कनगनि हाइबा वाफमसे मयक सेंना थमजगे।